ꯂꯥꯛꯇ꯭ꯔꯕꯁꯨ ꯑꯩ ꯍꯦꯛꯇ ꯆꯦꯜꯂꯛꯑꯕꯅꯦ ꯁꯤ ꯑꯆꯨꯝꯕ ꯈꯨꯗꯣꯜꯅꯤ ꯅꯨꯡꯉꯥꯏꯅ ꯄꯥꯜꯂꯨꯀꯣ ꯃꯤꯅꯝꯕꯤꯔꯝꯂꯒ ꯊꯥꯗꯣꯛꯇꯨꯅ ꯆꯠꯈ꯭ꯔꯕꯤ ꯆꯥ ꯊꯛꯈꯤꯁꯤ ꯆꯦ ꯑꯩ ꯆꯥ ꯂꯣꯜꯂꯛꯀꯦ ꯃꯤꯅꯝꯕꯤꯔꯝꯂꯒ ꯊꯥꯗꯣꯛꯇꯨꯅ ꯆꯠꯈ꯭ꯔꯕꯤ ꯅꯀꯣꯛ ꯐꯥꯎ ꯆꯤꯛꯇꯕ ꯑꯣꯏꯌꯨꯀꯣ ꯅꯪꯒ ꯀꯥꯏꯅꯔꯕ ꯃꯇꯨꯡꯒꯤ ꯄꯨꯟꯁꯤ ꯅꯪꯕꯨ ꯅꯤꯡꯁꯤꯡ ꯂꯦꯜꯍꯧꯔꯒꯦ ꯅꯪꯒ ꯀꯥꯏꯅꯔꯕ ꯃꯇꯨꯡꯒꯤ ꯄꯨꯟꯁꯤ ꯅꯪꯕꯨ ꯅꯨꯡꯁꯤ ꯂꯩꯍꯧꯔꯒꯦ ꯅꯪꯒꯤ ꯄꯨꯟꯁꯤꯒꯤ ꯅꯨꯡꯉꯥꯏ ꯃꯤꯀꯨꯞꯁꯤꯗ ꯕꯣꯔ ꯄꯤꯕ ꯐꯪꯖꯕꯁꯦ ꯅꯨꯡꯉꯥꯏꯖꯩ ꯃꯌꯥꯝ ꯃꯔꯛꯇ ꯐꯤꯖꯣꯝ ꯁꯦꯠꯇꯨꯅ ꯂꯨꯍꯣꯡꯕ ꯌꯥꯎꯕ ꯐꯪꯂꯔꯣꯏ ꯍꯥꯏꯗꯨꯅ ꯄꯥꯈꯠꯇꯨꯅ ꯍꯦꯛꯇ ꯐꯤꯕꯝꯁꯤꯗ ꯂꯥꯛꯑꯕꯅꯤ ꯌꯥꯝ ꯊꯥꯒꯠꯆꯔꯤ ꯅꯨꯡꯉꯥꯏꯅ ꯄꯥꯜꯂꯨ ꯀꯞꯄꯨꯗꯤ ꯀꯩꯗꯧꯔꯒꯦ ꯃꯄꯥꯝ ꯅꯪꯗ ꯊꯥꯗꯣꯛꯑꯝ ꯂꯩꯁꯤꯗ ꯅꯉꯣꯟꯗ ꯀꯞꯄꯁꯦ ꯅꯨꯡꯉꯥꯏꯇꯦ ꯍꯥꯏꯅ ꯑꯩ ꯆꯠꯂꯨꯈꯤꯒꯦ ꯑꯝꯇ ꯉꯥꯏꯕꯤꯈꯣ ꯅꯪꯒꯤ ꯊꯃꯣꯏꯗꯨꯅ ꯃꯤꯔꯥꯏꯕꯤꯔꯝꯂꯕ ꯊꯋꯥꯏꯁꯦ ꯑꯁꯤꯕ ꯃꯥꯅꯐꯥꯎ ꯂꯧꯁꯤꯟꯕꯤꯌꯨ ꯌꯥꯗꯔꯦ ꯑꯀꯧꯕꯅ ꯋꯥꯈꯜꯁꯤꯗ ꯍꯧꯗꯣꯔꯛꯄꯗ ꯅꯤꯡꯁꯤꯡꯕ ꯃꯍꯥꯛꯅ ꯇꯞꯅ ꯁꯨꯝꯕꯤꯈꯤ ꯅꯪꯒ ꯀꯥꯏꯅꯔꯕ ꯃꯇꯨꯡꯒꯤ ꯄꯨꯟꯁꯤ ꯅꯪꯕꯨ ꯅꯤꯡꯁꯤꯡ ꯌꯥꯏꯐ ꯃꯥꯡꯒꯣꯜ ꯄꯤꯕꯤꯕ ꯂꯥꯛꯄ ꯃꯤꯑꯣꯏꯗ ꯊꯣꯛꯈꯤꯅ ꯄꯤꯗ꯭ꯔꯕꯗꯤ ꯇꯧꯍꯩꯗꯦ ꯍꯥꯏꯅꯩ ꯄꯥꯏꯁꯤꯟꯕꯤ ꯌꯨꯝꯂꯛ ꯁꯥꯒꯩ ꯑꯣꯜꯂꯒꯗꯕꯤ ꯑꯩꯅ 미호에 눈을 빌어봐 모든 날 잘라버리 애기 터모이다 마음이 눈시로세 모든 날 잘라내 마부 본시소빠 ꯅꯤꯡꯁꯤꯡꯗꯨꯅ ꯍꯧꯔꯦ ꯏꯔꯥ ꯂꯩꯇ꯭ꯔꯒꯤ ꯄꯨꯟꯁꯤ ꯂꯩꯇ꯭ꯔꯦ ꯊꯥꯖꯕ ꯇꯥꯏꯕꯪꯒꯤ